ꯒꯨꯗ ꯏꯚꯤꯅꯤꯡ ꯃꯌꯥꯝ, ꯑꯃꯨꯛꯀ ꯍꯟꯅ ꯇꯔꯥꯝꯅ ꯑꯣꯛꯆꯔꯤ ꯑꯩꯒꯤ ꯆꯦꯅꯦꯜꯁꯤꯗꯩꯗ꯫ ꯀꯩꯅꯣ ꯑꯣꯏꯅ ꯌꯨꯝ ꯄꯥꯜꯂꯕ ꯅꯠꯇ꯭ꯔꯒꯅ ꯄꯥꯟꯗ꯭ꯔꯤꯕ ꯏꯟꯈꯠꯂꯛꯏꯕꯁꯤꯡ ꯀꯣ, ꯔꯤꯂꯦꯁꯟꯁꯤꯞꯇ ꯅꯨꯡꯉꯥꯏꯇꯦ ꯍꯥꯏꯔꯤꯁꯦ, ꯁꯤꯗꯩꯗ ꯖꯅꯋꯥꯔꯤ, ꯑꯩꯒꯤ ꯄꯣꯛꯄ ꯊꯥ ꯃꯁꯤꯡꯗꯨꯅꯤꯀꯣ ꯁꯤꯗꯩꯗ ꯏꯔꯤꯁꯦ꯫ ꯑꯩꯒꯤ ꯔꯤꯂꯦꯁꯟꯁꯤꯞꯁꯦ ꯅꯨꯡꯉꯥꯏꯇꯦ, ꯀꯗꯥꯏꯗꯒꯤꯅꯣ? ꯑꯩꯒꯤ ꯌꯨꯝ ꯄꯥꯟꯃꯤꯟꯅꯕ ꯄꯥꯔꯠꯅꯔ ꯅꯨꯡꯉꯥꯏꯇꯦ, ꯅꯠꯇ꯭ꯔꯒꯅ ꯑꯩ ꯗꯤꯚꯣꯔꯁ ꯇꯧꯔꯛꯑꯦ, ꯑꯗꯒꯤ ꯑꯩꯒ ꯍꯧꯖꯤꯛ ꯌꯨꯝ ꯄꯥꯟꯃꯤꯟꯅꯔꯤꯕ ꯑꯩꯒꯤ ꯏꯄꯨꯔꯣꯏꯕ ꯅꯠꯇ꯭ꯔꯒ ꯑꯩꯒꯤ ꯋꯥꯏꯐ ꯀꯔꯤꯗꯒꯤ ꯃꯣꯠ ꯆꯥꯟꯅꯗ꯭ꯔꯤꯅꯣ, ꯀꯔꯤꯗꯒꯤ ꯌꯥꯔꯛꯇ꯭ꯔꯤꯅꯣ, ꯃꯤꯒꯤ ꯈꯨꯠ ꯆꯪꯕꯔꯥ, ꯅꯠꯇ꯭ꯔꯒꯅ ꯀꯔꯤ ꯀꯔꯤ ꯑꯇꯣꯞꯄ ꯃꯌꯥꯝ ꯑꯃ ꯇꯧꯕ ꯌꯥꯎꯕ꯭ꯔꯥ, ꯌꯥꯎꯗꯕ꯭ꯔꯥ? ꯑꯗꯒꯤ ꯑꯩ ꯏꯁꯥꯒꯤ ꯋꯥꯈꯜꯗꯒꯤꯔꯥ ꯍꯥꯏꯕꯗꯣ ꯌꯦꯡꯁꯦꯕ꯫ ꯁꯤꯗꯩꯗ ꯍꯥꯟꯅ ꯈꯟꯕꯤꯔꯣ꯫ ꯑꯗꯨꯒ ꯑꯩꯒꯤ ꯔꯨꯠ ꯀꯣꯖꯁꯦ ꯀꯥꯏꯗꯒꯤ ꯂꯥꯛꯄꯅꯣ ꯍꯥꯏꯕꯗꯣ ꯌꯦꯡꯊꯣꯛꯁꯤ꯫ ꯍꯟꯖꯟ ꯍꯟꯖꯟꯅ ꯀꯔꯤꯒꯨꯝꯕ ꯑꯩꯈꯣꯏꯗ ꯈꯨꯗꯣꯡꯊꯤꯕ ꯊꯣꯛꯑꯕ, ꯅꯠꯇ꯭ꯔꯒꯅ ꯀꯅꯥꯒꯨꯝꯕ ꯀꯅꯥꯒꯨꯝꯕꯤ ꯊꯦꯡꯅꯔꯨꯕ, ꯑꯩꯈꯣꯏꯅꯗꯤ ꯌꯥꯝꯅ ꯐꯅ ꯈꯜꯂꯨꯕ ꯁꯤꯡꯁꯤꯅ ꯑꯩꯈꯣꯏꯒꯤ ꯃꯐꯝꯗ ꯍꯟꯖꯟ ꯍꯟꯖꯟ ꯆꯤꯠ ꯇꯧꯔꯝꯃꯒ ꯆꯠꯈꯤ ꯀꯥꯏꯅ ꯍꯥꯏꯔꯤꯕ, ꯊꯦꯡꯅꯔꯤꯕ ꯃꯌꯥꯝꯁꯤꯡꯁꯦ, ꯃꯣꯏꯒꯤ ꯍꯧꯔꯛꯐꯝ ꯍꯥꯏꯇꯥꯔꯦ, ꯁꯤꯁꯦ ꯀꯗꯥꯏꯗꯒꯤꯅꯣ? ꯑꯩꯒꯤ ꯀꯩꯅꯣ, ꯄꯥꯁ ꯂꯥꯏꯐꯇꯒꯤ ꯂꯥꯛꯄ꯭ꯔꯥ, ꯅꯠꯇ꯭ꯔꯒꯅ ꯑꯩꯒꯤ ꯑꯉꯥꯡ ꯑꯣꯏꯔꯤꯉꯩ ꯃꯇꯝ, ꯆꯥꯏꯜꯍꯨꯗꯇꯒꯤ ꯑꯩꯒꯤ ꯐꯥꯗꯔ ꯋꯨꯟ, ꯃꯥꯗꯔ ꯋꯨꯟ ꯂꯩꯔꯤꯕ ꯏꯄꯥ ꯃꯔꯤꯗꯒꯤ ꯁꯣꯛꯂꯛꯏꯔꯥ, ꯅꯠꯇ꯭ꯔꯒꯅ ꯏꯃꯥ ꯃꯔꯤꯗꯒꯤ ꯁꯣꯛꯂꯛꯏꯔꯥ? ꯁꯤꯁꯦ ꯑꯝꯇꯪ ꯐꯖꯅ ꯌꯦꯡꯊꯣꯛꯁꯤ꯫ ꯌꯦꯡꯊꯣꯛꯑꯒ ꯀꯗꯥꯏꯗꯒꯤꯅꯣ, ꯀꯝꯗꯧꯕꯅꯣ, ꯀꯔꯤ ꯇꯧꯕ ꯌꯥꯏ ꯍꯥꯏꯕꯗꯣ ꯃꯌꯥꯝ ꯑꯃ ꯂꯩ꯫ ꯑꯗꯒꯤ ꯑꯩꯈꯣꯏꯒꯤ ꯋꯥꯈꯜꯂꯣꯟ ꯅꯠꯇ꯭ꯔꯒꯅ ꯀꯩꯅꯣ, ꯊꯦꯡꯅꯔꯤꯕ ꯀ꯭ꯔꯥꯏꯁꯤꯁꯁꯦ ꯀꯗꯥꯏꯗꯒꯤꯅꯣ ꯍꯥꯏꯕꯗꯣ꯫ January, April, June, August, November, December. ꯑꯩꯒꯤ ꯔꯤꯂꯦꯁꯟꯁꯤꯞꯁꯦ ꯄꯥꯔꯠꯅꯔꯒꯤ ꯑꯣꯏꯅ ꯌꯦꯡꯒꯦ꯫ ꯑꯇꯩꯒꯤꯗꯤ ꯉꯁꯤꯒꯤ ꯑꯣꯏꯅꯗꯤ ꯌꯦꯡꯉꯔꯣꯏꯒꯦ꯫ ꯐ꯭ꯔꯦꯟꯒꯤ, ꯐꯦꯃꯤꯂꯤꯒꯤ ꯂꯩꯗꯅ, ꯑꯗꯒꯤ ꯏꯅꯦꯝꯕꯣꯛ, ꯏꯀꯨꯕꯣꯛ ꯌꯥꯅꯗ꯭ꯔꯤꯕ, ꯁꯤ ꯃꯌꯥꯝꯁꯤꯡꯁꯦ ꯉꯁꯤꯗꯤ ꯑꯝꯇ ꯌꯦꯡꯉꯔꯣꯏꯒꯦ꯫ ꯑꯩꯒꯤ ꯂꯥꯏꯐ ꯄꯥꯔꯠꯅꯔ ꯅꯠꯇ꯭ꯔꯒꯅ ꯑꯩꯒ ꯈꯪꯅꯔꯤꯕ ꯕꯣꯏꯐ꯭ꯔꯦꯟ, ꯒꯔꯜꯐ꯭ꯔꯦꯟ ꯂꯩꯗꯅ, ꯑꯗꯨꯒꯨꯝꯕꯁꯤꯡꯁꯦ ꯏꯁꯥ ꯏꯁꯥꯒꯤ ꯄꯣꯛꯄ ꯊꯥꯁꯤꯡ, ꯊꯥꯕꯥꯜꯗꯣ ꯑꯁꯤꯗꯩꯗ ꯂꯩꯔꯦꯀꯣ꯫ ꯒꯔꯜꯐ꯭ꯔꯦꯟ ꯕꯣꯏꯐ꯭ꯔꯦꯟꯒꯤ ꯍꯥꯟꯅ ꯌꯦꯡꯉꯛꯑꯒꯦꯀꯣ꯫ ꯒꯔꯜꯐ꯭ꯔꯦꯟ ꯕꯣꯏꯐ꯭ꯔꯦꯟꯒꯤ ꯑꯣꯏꯅ ꯀꯩꯗꯧꯏ ꯍꯥꯏ ꯀꯥꯟꯗ, ꯃꯈꯣꯏꯅꯅꯦ, ꯑꯩꯈꯣꯏꯒꯤ ꯏꯐꯝꯗ ꯔꯦꯗ ꯐ꯭ꯂꯦꯒ ꯄꯤꯔꯛꯄ ꯃꯇꯝꯗ ꯑꯩꯈꯣꯏꯅ ꯀꯩꯅꯣ ꯇꯧꯁꯟꯗꯕ, ꯊꯣꯏꯅ ꯍꯦꯟꯅ ꯈꯟꯖꯜꯂꯨꯗꯕ ꯍꯥꯏꯇꯥꯔꯦ꯫ ꯑꯗꯨꯗꯩꯗ ꯄꯨꯛꯅꯤꯡ ꯆꯪꯁꯜꯂꯨꯗꯕ ꯀꯣ꯫ ꯑꯗꯨꯅ ꯃꯔꯝ ꯑꯣꯏꯔꯒ ꯑꯩꯈꯣꯏꯗ ꯍꯧꯖꯤꯛ ꯊꯦꯡꯅꯔꯤꯕ ꯈꯨꯗꯣꯡꯊꯤꯕꯁꯦ, ꯁꯤꯒꯤ ꯄꯣꯠꯁꯦ ꯂꯥꯛꯏꯅꯤ ꯍꯥꯏꯌꯦꯕꯀꯣ꯫ ꯍꯧꯖꯤꯛ ꯍꯧꯖꯤꯛꯁꯦ ꯏꯁꯥꯅ ꯏꯁꯥꯒꯤ, ꯑꯩꯒꯤ ꯄꯨꯟꯁꯤꯒꯤ ꯂꯝꯕꯤꯗ ꯆꯪꯉꯛꯄꯅꯤ ꯍꯥꯏꯕꯒꯤ ꯈꯜꯂꯒ ꯂꯩꯊꯣꯛꯄꯗꯣ, ꯑꯩꯒꯤ ꯄꯨꯟꯁꯤꯒꯤ ꯂꯝꯕꯤꯗ ꯑꯐꯕꯗꯤ ꯄꯥꯝꯃꯦꯕ꯫ ꯑꯐꯕꯁꯦ ꯄꯥꯝꯃꯤꯁꯤꯅ ꯀꯔꯝꯕ? ꯉꯁꯥꯏꯒꯤ, ꯀꯔꯤ, ꯑꯩꯕꯨ ꯅꯨꯡꯁꯤꯕꯤꯕ, ꯑꯗꯒꯤ ꯔꯣꯃꯥꯟꯇꯤꯛ, ꯑꯗꯒꯤ ꯏꯟꯖꯣꯏꯃꯦꯟ ꯄꯨꯂꯞ ꯀꯣ, ꯑꯗꯒꯤ ꯊꯦꯡꯅꯔꯨꯕ, ꯎꯅꯔꯨꯕ ꯃꯤꯀꯨꯞꯇꯣ ꯌꯥꯝ ꯍꯔꯥꯎꯅ ꯇꯌꯥꯝꯅ ꯑꯩꯒꯤ ꯄꯨꯟꯁꯤꯒꯤ ꯂꯥꯏꯐꯀꯤ ꯖꯔꯅꯤꯗ ꯇꯥꯡꯀꯛ ꯑꯃꯗ ꯌꯥꯝ ꯍꯔꯥꯎꯕ ꯃꯇꯝ ꯑꯃ ꯁꯨꯃꯥꯏꯅ ꯑꯦꯇ꯭ꯔꯦꯛ ꯇꯧꯋꯦꯕ ꯇꯧꯕꯗꯤ꯫ ꯑꯗꯨꯒ ꯂꯥꯛꯏꯕ ꯃꯤꯅ ꯀꯔꯤ? ꯄ꯭ꯂꯦꯕꯣꯏꯒ ꯍꯥꯏꯅꯕꯗꯣ, ꯑꯗꯨꯃꯥꯏꯅ ꯑꯃꯁꯨ ꯑꯃꯁꯨ, ꯑꯃꯒꯁꯨ ꯑꯃꯒꯁꯨ ꯃꯔꯤ ꯂꯩꯅꯕ, ꯅꯠꯇ꯭ꯔꯒꯅ ꯑꯩꯈꯣꯏꯗ ꯀꯩꯅꯣ, ꯋꯥꯈꯜ ꯄꯨꯛꯅꯤꯡ ꯀꯩꯅꯣ ꯇꯧꯕꯤꯗꯕ ꯍꯥꯏꯇꯥꯔꯦꯅꯦ꯫ ꯊꯥꯗꯗꯕ ꯅꯠꯇ꯭ꯔꯒꯅ ꯑꯩꯒꯤ ꯋꯥ ꯉꯥꯡꯕ ꯁꯛꯄ ꯇꯥꯕꯤꯗꯕ ꯃꯌꯥꯝ ꯑꯃ ꯊꯣꯛꯑꯦꯕ꯫ ꯑꯗꯨ ꯀꯩꯗꯧꯏ, ꯀꯗꯥꯏꯗꯒꯤꯅꯣ ꯍꯥꯏꯗꯤ, ꯄꯥꯁꯇꯒꯤ, ꯄꯥꯁ ꯃꯤꯟꯁ ꯑꯩꯅ ꯍꯥꯟꯅ ꯊꯦꯡꯅꯈꯤꯕ ꯑꯦꯛꯁꯁꯤꯡꯗꯨꯒꯤ ꯀꯣ, ꯃꯣꯏꯅ ꯄꯤꯔꯝꯕ ꯀꯩꯅꯣꯗꯨꯅ, ꯆꯩꯅꯥ ꯆꯩꯊꯦꯡ ꯍꯥꯏꯇꯥꯔꯦ, ꯑꯗꯨꯒꯨꯝꯕ ꯃꯌꯥꯝꯗꯣ ꯅꯤꯡꯁꯤꯡꯕꯅ ꯃꯔꯝ ꯑꯣꯏꯔꯒ ꯌꯨꯝ ꯄꯥꯟꯕ ꯃꯤꯁꯤꯡꯁꯨ ꯃꯉꯥꯏꯔꯦꯀꯣ, ꯑꯩꯒꯤ ꯂꯥꯏꯐ ꯄꯥꯔꯠꯅꯔꯁꯦ ꯑꯩꯅ ꯉꯥꯡꯕꯗ ꯁꯛꯄꯗ ꯇꯥꯕꯤꯗꯦ, ꯑꯗꯒꯤ ꯀꯩꯅꯣ ꯇꯧꯗꯦ, ꯑꯩꯉꯣꯟꯗ ꯑꯦꯇꯦꯟꯁꯟ ꯄꯤꯗꯦ ꯍꯥꯏꯕꯁꯦ ꯀꯩꯗꯧꯏ ꯍꯥꯏꯕ ꯃꯇꯝꯗ, ꯃꯈꯣꯏꯅ ꯌꯥꯅꯤꯡꯗꯕ, ꯑꯗꯒꯤ ꯇꯧꯍꯟꯅꯤꯡꯗꯕ, ꯅꯨꯡꯁꯤꯗꯅ ꯍꯥꯏꯔꯛꯏꯅꯤ, ꯅꯠꯇ꯭ꯔꯒꯅ ꯃꯥꯅ ꯑꯩꯕꯨ ꯅꯨꯡꯁꯤꯕꯤꯔꯤꯅꯤ ꯑꯅ ꯈꯟꯇꯣꯛꯑꯒ ꯂꯩꯕꯀꯣ, ꯃꯣꯏꯅ ꯉꯥꯡꯉꯛꯄ ꯁꯛꯂꯛꯄꯗꯣ ꯀꯥ ꯍꯦꯟꯅ ꯀꯩꯅꯣ, ꯐꯣꯀꯁ ꯄꯤꯗꯅ ꯍꯥꯏꯇꯥꯔꯦ꯫ ꯑꯗꯨꯅ ꯑꯩꯒꯤ ꯍꯥꯟꯅꯒꯤ ꯀꯩꯅꯣꯁꯤꯡꯁꯦ ꯑꯝꯇꯪ ꯂꯣꯏꯅꯃꯛ, ꯂꯣꯏꯅꯃꯛ ꯀꯥꯎꯊꯣꯛꯈ꯭ꯔꯣ꯫ ꯑꯩꯒꯤ ꯍꯥꯟꯅꯒꯤ ꯃꯌꯥꯝ ꯂꯣꯏꯅꯔꯛꯏꯕ, ꯑꯗꯩ ꯊꯦꯡꯅꯔꯛꯄ ꯃꯌꯥꯝꯁꯤꯡꯁꯦ ꯍꯤꯂꯤꯡ ꯑꯝꯇꯪ ꯍꯤꯜ ꯇꯧꯊꯣꯛꯄ ꯉꯝꯅꯕ ꯍꯥꯏꯇꯥꯔꯦ꯫ ꯍꯥꯟꯅꯒꯤ, ꯑꯩ ꯍꯥꯟꯅ ꯂꯣꯏꯅꯔꯝꯕ ꯃꯤꯗꯨꯗꯤ ꯁꯨꯃꯥꯏꯅ ꯑꯩꯉꯣꯟꯗ ꯇ꯭ꯔꯤꯠꯃꯦꯟ ꯄꯤꯕꯤ, ꯑꯩꯕꯨ ꯅꯨꯡꯁꯤꯕꯤ, ꯑꯩꯕꯨ ꯑꯗꯨ ꯇꯧꯕꯤ, ꯑꯩꯕꯨ ꯑꯗꯥ ꯇꯧꯕꯤ, ꯃꯌꯥꯝ ꯑꯃ ꯂꯥꯛꯏꯗꯅ, ꯑꯗꯨ ꯃꯌꯥꯝꯗꯣ ꯑꯝꯇꯪ ꯀꯥꯎꯊꯣꯛꯑꯒ ꯃꯇꯝ ꯈꯔ ꯈꯛꯇꯪ ꯏꯁꯥꯅ ꯏꯁꯥꯗ ꯀꯣ ꯐꯥꯔꯁ ꯄ꯭ꯔꯥꯏꯌꯣꯔꯤꯇꯤ ꯄꯤꯕꯤꯔꯒ ꯍꯥꯏꯇꯥꯔꯦꯅꯦ, ꯏꯁꯥꯅ ꯏꯁꯥꯕꯨ ꯑꯝꯇꯪ ꯅꯨꯡꯁꯤꯕꯤꯔꯛꯎꯀꯣ꯫ ꯍꯧꯖꯤꯛ ꯍꯧꯖꯤꯛ ꯂꯩꯔꯤꯕ ꯁꯤꯆꯨꯋꯦꯁꯟꯁꯦ ꯏꯁꯥꯅ ꯏꯁꯥꯗ ꯑꯝꯇꯪ ꯄ꯭ꯔꯥꯏꯌꯣꯔꯤꯇꯤ ꯄꯤꯕꯤꯌꯨ꯫ ꯏꯁꯥꯅ ꯏꯁꯥꯕꯨ ꯊꯥꯖꯕꯤꯌꯨ ꯀꯣ꯫ ꯃꯤꯉꯣꯟꯗ ꯍꯥꯟꯅ, ꯃꯤ ꯍꯥꯟꯅ ꯊꯥꯖꯕ ꯅꯠꯇꯕ, ꯏꯁꯥ ꯍꯥꯟꯅ ꯊꯥꯖꯁꯤ꯫ ꯏꯁꯥꯅ ꯏꯁꯥꯕꯨ ꯉꯝꯒꯅꯤ, ꯑꯗꯒꯤ ꯀꯩꯅꯣ ꯇꯧꯒꯅꯤ ꯍꯥꯏꯕ ꯄꯣꯠꯇꯣ꯫ ꯑꯗꯨꯒ ꯑꯑꯣꯟꯕ ꯑꯃ ꯂꯥꯛꯄ ꯑꯗꯨꯃꯥꯏꯅ ꯉꯝꯒꯅꯤ ꯍꯥꯏꯗꯅ ꯀꯣ, ꯑꯩꯒꯤ ꯏꯄꯨꯔꯣꯏꯕꯒ ꯑꯩꯒ ꯌꯥꯅꯗ꯭ꯔꯦ, ꯅꯠꯇ꯭ꯔꯒꯅ ꯑꯩꯒꯤ ꯕꯣꯏꯐ꯭ꯔꯦꯟꯒ ꯑꯩꯒ ꯌꯥꯅꯗ꯭ꯔꯦꯅ ꯈꯟꯕ ꯃꯌꯥꯝꯁꯤꯡꯗꯣ ꯁꯨꯃꯥꯏꯅ ꯏꯁꯥꯅ ꯏꯁꯥꯕꯨ ꯊꯥꯖꯔꯒ, ꯏꯁꯥꯅ ꯏꯁꯥꯕꯨ ꯅꯨꯡꯁꯤꯖꯔꯛꯄ ꯃꯇꯝꯗ ꯀꯩꯗꯧꯏ ꯍꯥꯏꯕ ꯃꯇꯝꯗ, ꯔꯤꯀꯟꯁꯦꯂꯦꯁꯟ, ꯍꯥꯏꯗꯤ ꯑꯃꯨꯛꯀ ꯍꯟꯅ ꯍꯥꯟꯅꯒꯤ ꯀꯩꯅꯣꯗꯨꯗ, ꯐꯤꯕꯝꯗꯨꯗ ꯍꯥꯏꯇꯥꯔꯦ, ꯂꯥꯛꯀꯅꯤ꯫ ꯂꯥꯛꯀꯗꯕꯁꯦ ꯉꯁꯤ ꯂꯥꯛꯀꯅꯤ, ꯍꯌꯦꯡ ꯂꯥꯛꯀꯅꯤ ꯍꯥꯏꯕ ꯅꯠꯇꯦ꯫ ꯗꯤꯚꯥꯏꯟ ꯇꯥꯏꯃꯤꯡ ꯑꯃ ꯅꯪꯒꯤ ꯄꯤꯔꯤ꯫ ꯍꯧꯖꯤꯛꯇꯤ ꯀꯩꯗꯧꯔꯤ ꯍꯥꯏꯕ ꯃꯇꯝꯗ ꯋꯦꯇꯤꯡ ꯄꯦꯔꯠꯇ ꯂꯩ ꯍꯥꯏꯕ ꯀꯣ꯫ ꯁꯤ ꯑꯃ ꯂꯩꯔꯦ꯫ ꯁꯤꯅ ꯍꯧꯖꯤꯛ ꯍꯧꯖꯤꯛꯀꯤ ꯁꯤꯆꯨꯋꯦꯁꯟꯅꯤ꯫ ꯑꯗꯨꯕꯨ ꯑꯩꯈꯣꯏꯒꯤ ꯏꯐꯝꯗ ꯍꯟꯖꯟ ꯍꯟꯖꯟ ꯊꯣꯛꯂꯛꯏꯕꯁꯤꯡꯁꯦ ꯀꯗꯥꯏꯗꯒꯤꯅꯣ ꯍꯥꯏꯕꯗꯣ ꯑꯝꯇꯪ ꯌꯦꯡꯊꯣꯛꯁꯤ꯫ ꯀꯗꯥꯏꯗꯒꯤ ꯂꯥꯛꯄ ꯃꯔꯤꯅꯣ, ꯀꯝꯗꯧꯕꯅꯣ ꯍꯥꯏꯕꯗꯣ ꯀꯣ꯫ ꯏꯄꯥ ꯃꯔꯤꯗꯒꯤ ꯀꯣ, ꯑꯩꯒꯤ ꯏꯄꯥꯒꯤ ꯍꯥꯏꯇꯥꯔꯦ, ꯏꯄꯥꯒꯤ ꯏꯃꯨꯡ ꯃꯅꯨꯡꯗꯁꯨ ꯔꯤꯂꯦꯁꯟꯁꯤꯞꯀꯤ ꯄ꯭ꯔꯣꯕ꯭ꯂꯦꯝ ꯊꯣꯛꯑꯝꯕ ꯌꯥꯏ, ꯅꯠꯇ꯭ꯔꯒꯅ ꯑꯩꯒꯤ ꯏꯀꯨꯕꯣꯛꯂꯣꯝꯒꯤ ꯁꯥꯏꯠ ꯍꯥꯏꯇꯥꯔꯦꯅꯦꯀꯣ, ꯃꯣꯏꯒꯤ ꯑꯍꯜ ꯂꯃꯟꯁꯤꯡꯒꯤꯗꯁꯨ ꯀꯩꯅꯣ, ꯌꯨꯝ ꯄꯥꯟꯕꯒꯤ ꯔꯤꯂꯦꯁꯟꯁꯤꯞꯇ ꯄ꯭ꯔꯣꯕ꯭ꯂꯦꯝ ꯊꯣꯛꯑꯝꯕ ꯌꯥꯏ꯫ ꯀꯃꯥꯏꯅ ꯍꯥꯏꯗꯤ ꯌꯨꯝ ꯄꯥꯜꯂꯨꯔꯒ ꯍꯜꯂꯛꯄꯒꯨꯝꯕ, ꯑꯗꯒꯤ ꯔꯤꯂꯦꯁꯟꯁꯤꯞꯇ ꯅꯨꯡꯉꯥꯏꯅꯗꯕ ꯍꯥꯏꯇꯥꯔꯦꯀꯣ, ꯁꯦꯡꯅ ꯍꯥꯏꯔꯒꯗꯤ꯫ ꯑꯗꯒꯤ ꯑꯩꯒꯤ ꯏꯃꯥ ꯕꯕꯥ, ꯕꯕꯥꯒꯤ ꯃꯔꯤ ꯀꯌꯥ ꯐꯅꯗꯕ, ꯑꯌꯥꯝꯕꯅ ꯕꯕꯥꯒꯤ ꯃꯔꯤꯗ ꯑꯁꯤꯒꯨꯝꯕ ꯄ꯭ꯔꯣꯕ꯭ꯂꯦꯝꯁꯦ ꯊꯣꯛꯄ ꯂꯩꯔꯝꯕ ꯌꯥꯏ꯫ ꯑꯝꯇꯪ ꯌꯦꯡꯕꯤꯌꯨꯀꯣ꯫ ꯐꯥꯗꯔ ꯋꯨꯟ, ꯕꯕꯥꯔꯣꯝ ꯁꯥꯏꯠꯇꯒꯤ꯫ ꯑꯝꯇꯪ ꯃꯨꯟꯅ ꯈꯟꯊꯔꯒ ꯌꯦꯡꯉꯨꯀꯣ꯫ ꯑꯩꯒꯤ ꯕꯕꯥꯔꯣꯝ ꯁꯥꯏꯠꯇ ꯍꯥꯏꯇꯥꯔꯦ, ꯐꯦꯃꯤꯂꯤ ꯔꯤꯂꯦꯁꯟꯁꯤꯞꯀꯤ ꯄ꯭ꯔꯣꯕ꯭ꯂꯦꯝꯁꯦ ꯂꯩꯕ꯭ꯔꯥ ꯍꯥꯏꯗꯅ, ꯍꯥꯏꯗꯤ ꯌꯨꯝ ꯄꯥꯟꯗꯕ ꯌꯥꯎꯕ꯭ꯔꯥ, ꯅꯠꯇ꯭ꯔꯒꯅ ꯀꯩꯅꯣ ꯇꯧꯕ ꯌꯥꯎꯕ꯭ꯔꯥ, ꯀꯩ ꯍꯥꯏꯅꯤ, ꯑꯃꯒ ꯅꯥꯝꯃ ꯇꯥꯕ ꯌꯥꯎꯕ꯭ꯔꯥ, ꯂꯩꯕꯗꯤ ꯂꯣꯏ ꯂꯩꯅꯔꯝꯒꯅꯤ, ꯑꯗꯨꯕꯨ ꯍꯥꯏꯐꯦꯠꯇꯪ ꯑꯝꯇꯪ, ꯀꯩ ꯍꯥꯏꯅꯤ, ꯆꯥꯟꯅꯕ꯭ꯔꯥ ꯍꯥꯏꯕꯗꯣ ꯑꯝꯇꯪ ꯌꯦꯡꯕꯤꯌꯨ꯫ ꯑꯩꯒꯤ ꯏꯃꯨꯡ ꯃꯅꯨꯡ ꯍꯥꯏꯇꯥꯔꯦ, ꯑꯩꯒꯤ ꯃꯔꯤ, ꯀꯩꯅꯣꯁꯦ, ꯏꯄꯥ ꯃꯔꯤꯗꯒꯤ ꯍꯥꯏꯇꯥꯔꯦ, ꯈꯤꯇꯪ ꯀꯩꯅꯣ ꯇꯧꯗꯕ, ꯌꯨꯝ ꯄꯥꯟꯕꯒꯤ ꯂꯝꯕꯤ ꯁꯤꯗꯩꯗ ꯈꯤꯇꯪ ꯈꯨꯗꯣꯡ ꯆꯥꯗꯕ ꯊꯣꯛꯄ ꯌꯥꯎꯕ ꯃꯤ ꯂꯩꯕ꯭ꯔꯥ ꯍꯥꯏꯕꯗꯣ ꯑꯝꯇꯪ ꯌꯦꯡꯕꯤꯌꯣ꯫ ꯁꯦꯄꯔꯦꯁꯟ ꯇꯥꯕꯀꯣ, ꯇꯣꯈꯥꯏ ꯇꯥꯕ ꯃꯤ ꯌꯥꯎꯕ꯭ꯔꯥ ꯍꯥꯏꯗꯅ ꯑꯝꯇꯪ ꯐꯖꯅ ꯄ꯭ꯔꯣꯕ꯭ꯂꯦꯝ ꯊꯣꯛꯈꯤꯕ ꯂꯩꯕ꯭ꯔꯥ ꯍꯥꯏꯕ ꯄꯣꯠꯇꯣ ꯑꯝꯇꯪ ꯐꯖꯅ ꯌꯦꯡꯕꯤꯌꯨ꯫ ꯑꯩꯒꯤ ꯑꯗꯨꯗꯨꯒ ꯏꯁꯥꯅ ꯏꯁꯥꯒꯤ ꯀꯩꯅꯣ ꯑꯝꯇꯪ, ꯏꯟꯇ꯭ꯌꯨꯏꯁꯟꯁꯦ ꯋꯥꯡꯅꯕ ꯑꯝꯇꯪ ꯍꯣꯠꯅꯕꯤꯔꯛꯑꯣ꯫ ꯀꯔꯤ ꯗꯤꯁꯤꯖꯟ ꯂꯧꯕ, ꯃꯦꯀꯤꯡ ꯂꯧꯕꯗ ꯊꯦꯡꯅ, ꯍꯥꯏꯗꯤ ꯃꯤꯅ ꯑꯃ ꯉꯥꯡꯉꯛꯄꯗ ꯑꯩꯈꯣꯏꯅ ꯀꯩꯅꯣ, ꯀꯩ ꯍꯥꯏꯗꯣꯏꯅꯣ, ꯏꯁꯥꯒꯤ ꯐꯤꯔꯦꯞꯇꯣ ꯆꯞ ꯆꯥꯅ ꯂꯦꯞꯄ ꯉꯝꯖꯗꯕ, ꯑꯗꯒꯤ ꯀꯩꯅꯣ ꯑꯣꯏꯕꯗꯣ, ꯃꯤꯉꯣꯟꯗ ꯗꯤꯄꯦꯟ ꯇꯧꯕ, ꯁꯤ ꯃꯌꯥꯝꯁꯤꯡꯁꯦ ꯂꯦꯞꯅꯕ꯫ ꯍꯧꯖꯤꯛꯁꯦ ꯑꯩꯒꯤ ꯈꯨꯠꯇ ꯀꯩꯝꯇ ꯂꯩꯇꯦ, ꯅꯊꯤꯡ ꯀꯣ ꯍꯥꯏꯗꯅ ꯈꯜꯂꯤꯕ ꯃꯌꯥꯝ, ꯍꯥꯏꯗꯤ ꯑꯩꯒꯤ ꯄꯨꯟꯁꯤꯒꯤ ꯂꯝꯕꯤꯅꯤ ꯅꯠꯇ꯭ꯔꯒꯅ ꯑꯩꯒꯤ ꯂꯥꯏꯕꯛꯇ ꯇꯝꯃꯝꯕꯅꯤ ꯈꯜꯂꯛꯏꯁꯤꯡꯁꯦ, ꯑꯗꯩ ꯕꯕꯥ ꯃꯔꯤꯗꯒꯤ ꯑꯝꯇꯪ ꯆꯦꯛ ꯇꯧꯕꯤꯔꯛꯎ꯫ ꯑꯗꯨꯒ ꯕꯕꯥꯒꯤ, ꯀꯩ ꯍꯥꯏꯅꯤ, ꯕꯕꯥꯒꯤ ꯍꯥꯛꯇꯛꯇꯁꯨ ꯂꯞ ꯂꯥꯏꯐꯅꯦ, ꯋꯥꯔꯤ ꯅꯨꯡꯉꯥꯏꯅꯗꯕ ꯂꯩꯔꯝꯒꯅꯤꯀꯣ, ꯏꯄꯥ ꯏꯄꯨ ꯍꯥꯛꯇꯛꯇꯒꯤ ꯍꯥꯏꯇꯥꯔꯦ꯫ ꯑꯗꯨ ꯔꯨꯠ ꯀꯣꯁꯁꯦ ꯆꯥꯟꯅꯕꯁꯨ ꯌꯥꯎꯅꯤ, ꯆꯥꯟꯅꯗꯕꯁꯨ ꯌꯥꯎꯅꯤ꯫ ꯀꯔꯤꯒꯤꯅꯣ ꯍꯥꯏꯔꯒꯅ ꯁꯤꯗꯤ ꯑꯩꯈꯣꯏꯒꯤ ꯀꯩꯅꯣꯅꯤꯅ, ꯀꯂꯦꯛꯇꯤꯞ ꯏꯅꯔꯖꯤꯅꯤꯅ꯫ ꯁꯨꯃꯥꯏꯅ ꯂꯩ ꯃꯣꯏꯒꯤ ꯀꯩꯅꯣꯁꯦ꯫ ꯀꯗꯥꯏꯗꯒꯤꯅꯣ ꯍꯥꯏꯔꯒꯗꯤ, ꯑꯗꯨꯅ ꯑꯩꯈꯣꯏꯅ ꯏꯁꯥ ꯏꯁꯥꯅ ꯏꯃꯣꯁꯟ ꯂꯩꯔꯤꯕꯁꯤꯡꯁꯦ ꯍꯤꯂꯤꯡ ꯑꯝꯇꯪ ꯐꯖꯅ ꯇꯧꯊꯣꯛꯄꯤꯔꯛꯎ, ꯏꯁꯥ ꯏꯁꯥꯗꯒꯤ ꯂꯧꯊꯣꯛꯄꯤꯔꯛꯎ꯫ ꯍꯧꯈꯤꯕꯅ ꯍꯧꯈ꯭ꯔꯕꯁꯨ ꯇꯨꯡ ꯇꯥꯔꯛꯄꯁꯤꯡꯗ ꯀꯔꯤ ꯁꯤꯒꯨꯝꯕ ꯀꯩꯅꯣꯁꯦ ꯊꯣꯛꯇꯅꯕ ꯍꯥꯏꯇꯥꯔꯦ꯫ ꯑꯗꯨꯗꯨꯒ ꯁꯤꯒꯤꯁꯦ ꯑꯃꯨꯛ ꯄꯥꯔꯛꯀꯦ, ꯐꯦꯕ꯭ꯔꯨꯋꯥꯔꯤ ꯄꯣꯛꯄꯀꯣ꯫ ꯐꯦꯕ꯭ꯔꯨꯋꯥꯔꯤꯅꯦ, ꯃꯥꯔꯁꯅꯦ, ꯃꯦꯅꯦ, ꯖꯨꯂꯥꯏꯅꯦ, ꯁꯦꯞꯇꯦꯝꯕꯔꯅꯦ, ꯑꯣꯛꯇꯣꯕꯔꯅꯦ ꯄꯣꯛꯏꯕ ꯃꯤꯁꯤꯡꯁꯤꯒꯤ ꯒꯔꯜꯐ꯭ꯔꯦꯟ, ꯕꯣꯏꯐ꯭ꯔꯦꯟ, ꯑꯩꯒꯤ ꯂꯥꯏꯐ ꯄꯥꯔꯠꯅꯔ, ꯌꯨꯝ ꯄꯥꯜꯂꯕꯁꯤꯡꯅ ꯀꯔꯤꯗꯒꯤ ꯌꯥꯅꯗ꯭ꯔꯤꯅꯣ, ꯀꯔꯤ, ꯀꯃꯥꯏꯅ ꯂꯩꯒꯦ ꯍꯥꯏꯕꯗꯣ꯫ ꯍꯥꯟꯅꯗꯤ ꯌꯥꯝ ꯅꯨꯡꯁꯤ ꯆꯥꯟꯅꯅ ꯂꯩꯔꯝꯃꯦ꯫ ꯍꯧꯖꯤꯛꯁꯤꯅ ꯀꯩꯅꯣ ꯍꯥꯏꯕ ꯃꯇꯝꯗ, ꯍꯥꯟꯅꯗꯤ ꯌꯥꯝ ꯅꯨꯡꯁꯤ ꯆꯥꯟꯅꯅ ꯂꯩꯔꯝꯃꯤ, ꯍꯧꯖꯤꯛꯁꯤꯅ ꯀꯩꯅꯣ ꯍꯥꯏꯕ ꯃꯇꯝꯗꯅꯦ, ꯈꯔ ꯈꯔ ꯁꯦꯄꯔꯦꯁꯟ ꯇꯧꯔꯒ ꯂꯩꯀꯣ꯫ ꯈꯔ ꯈꯔ ꯑꯃꯨꯛꯃꯨꯛꯁꯨ ꯀꯩꯅꯣ ꯇꯧꯕꯒꯨꯝꯕ, ꯌꯥꯅꯕ, ꯑꯃꯨꯛꯃꯨꯛꯁꯨ ꯌꯥꯅꯗꯕ, ꯋꯥꯈꯜꯁꯦ ꯇꯣꯈꯥꯏꯅ ꯌꯥꯝꯅ ꯋꯥꯅ ꯍꯥꯏꯇꯥꯔꯦ꯫ ꯑꯗꯨ ꯀꯃꯥꯏꯅꯅꯣ ꯍꯥꯏ ꯀꯥꯟꯗ, ꯄꯣꯖꯤꯇꯤꯞ ꯊꯤꯡꯀꯤꯡ ꯈꯜꯂꯛꯎ, ꯏꯁꯇꯦ, ꯑꯗꯨꯒ ꯑꯩꯒꯤ ꯂꯥꯏꯐꯀꯤ ꯈ꯭ꯋꯥꯏꯗꯒꯤ ꯊꯥꯖꯖꯕ ꯏꯁꯣꯔ ꯑꯃꯒꯤ ꯃꯐꯝꯗꯅꯦ ꯁꯔꯦꯟꯗꯔ ꯃꯣꯠꯇ ꯊꯝꯕꯤꯌꯨ ꯏꯁꯥ ꯏꯁꯥꯒꯤ ꯔꯤꯂꯦꯁꯟꯁꯤꯞꯁꯦ꯫ ꯆꯥꯟꯅꯗ꯭ꯔꯤꯕ, ꯃꯣꯠ ꯆꯥꯟꯅꯗ꯭ꯔꯤꯕ, ꯀꯩꯗꯧꯔꯤꯕ, ꯑꯗꯒꯤ ꯀꯟꯐꯤꯗꯦꯟꯁ ꯋꯥꯠꯂꯤꯕ, ꯀꯔꯤ ꯄꯥꯝꯕꯅ ꯑꯃ, ꯑꯩꯈꯣꯏꯗ ꯇꯧꯔꯤꯁꯤꯅ ꯑꯃ ꯀꯥꯏꯅ ꯈꯜꯂꯤꯕ ꯃꯌꯥꯝꯁꯤꯡꯁꯦ, ꯄꯣꯖꯤꯇꯤꯞ ꯊꯤꯡꯀꯤꯡ, ꯑꯗꯨꯗꯨꯒ ꯉꯁꯥꯏ ꯑꯩꯒꯤ ꯏꯁꯣꯔꯁꯤꯗꯩꯗ ꯑꯝꯇꯪ ꯀꯩꯅꯣ ꯀꯠꯊꯣꯛꯄꯤꯕ ꯍꯥꯏꯇꯥꯔꯦꯅꯦ, ꯑꯩꯒꯤ ꯂꯞ ꯂꯥꯏꯐꯁꯦ, ꯅꯠꯇ꯭ꯔꯒ ꯑꯩꯒꯤ ꯔꯤꯂꯦꯁꯟꯁꯤꯞ, ꯑꯩꯒꯤ ꯃꯦꯔꯦꯖ ꯂꯥꯏꯐ ꯈꯨꯗꯤꯡꯃꯛꯁꯦ ꯃꯥꯒꯤ ꯃꯐꯝꯗ ꯁꯤꯟꯅꯊꯣꯛꯑꯕꯅꯤ, ꯑꯩꯒꯤ ꯏꯐꯝꯗ ꯑꯐꯕꯇ ꯄꯤꯅꯕꯤꯔꯦ ꯍꯥꯏꯗꯅꯀꯣ꯫ ꯑꯗꯨꯒ ꯀꯔꯤꯗꯒꯤꯅꯣ ꯍꯥꯏ ꯀꯥꯟꯗꯗꯤ, ꯐꯥꯏꯅꯥꯟꯁꯤꯌꯦꯜ ꯑꯃꯗꯤ ꯀꯦꯔꯤꯌꯔꯅ ꯃꯔꯝ ꯑꯣꯏꯔꯒ ꯑꯩꯒꯤ ꯂꯞ ꯂꯥꯏꯐꯁꯤꯗꯅꯦ, ꯏꯐꯦꯛ ꯑꯣꯏꯍꯟꯕ ꯑꯗꯨꯃꯥꯏꯅ ꯊꯣꯛꯑꯦꯕꯀꯣ꯫ ꯃꯇꯝ ꯈꯤꯇꯪ ꯀꯩꯅꯣ ꯄꯤꯕꯤꯌꯨ, ꯇꯥꯏꯃꯤꯡ, ꯃꯇꯝ ꯈꯔ ꯃꯣꯏꯗꯁꯨ꯫ ꯑꯗꯨꯗꯨꯒ ꯁꯤ ꯀꯗꯥꯏꯗꯒꯤ ꯂꯥꯛꯏꯕꯅꯣ ꯍꯥꯏꯕꯗꯣ ꯑꯃꯨꯛ ꯌꯦꯡꯁꯦ꯫ ꯑꯩꯒꯤ ꯏꯐꯝꯗ ꯊꯣꯛꯏꯕ ꯄ꯭ꯔꯣꯕ꯭ꯂꯦꯝꯁꯦ ꯀꯗꯥꯏ, ꯑꯩ ꯑꯃꯗꯣ ꯌꯦꯡꯍꯧꯗ꯭ꯔ ꯃꯥꯜꯂꯦ ꯉꯁꯥꯏ꯫ ꯁꯤꯒꯤꯗ꯫ ꯀꯟꯐ꯭ꯌꯨꯖꯟ ꯌꯥꯝ ꯂꯩꯕꯀꯣ꯫ ꯆꯠꯃꯤꯟꯅꯁꯤꯔꯥ, ꯆꯠꯃꯤꯟꯅꯔꯣꯏꯁꯤꯔꯥ ꯈꯟꯕ꯫ ꯆꯥꯏꯜꯍꯨꯗ ꯇ꯭ꯔꯣꯃꯥ ꯀꯣ, ꯑꯉꯥꯡ ꯑꯣꯏꯔꯤꯉꯩ ꯃꯇꯝꯗꯒꯤ ꯂꯣꯏꯅꯔꯛꯄ ꯇ꯭ꯔꯣꯃꯥ ꯈꯔ ꯂꯩꯔꯤꯀꯣ, ꯍꯤꯜ ꯇꯧꯗꯕ꯫ ꯑꯗꯨꯅ ꯃꯔꯝ ꯑꯣꯏꯔꯒ ꯑꯩꯒꯤ ꯀꯩꯅꯣꯁꯤꯗ, ꯔꯤꯂꯦꯁꯟꯁꯤꯞ ꯂꯥꯛꯄ ꯃꯇꯝꯗ ꯏꯐꯦꯛ ꯄꯤꯕꯀꯣ꯫ ꯑꯃ ꯈꯪꯅꯔꯨꯔꯁꯨ, ꯑꯃ ꯈꯪꯅꯔꯨꯔꯁꯨ ꯏꯐꯦꯛ ꯂꯩꯕ꯫ ꯆꯥꯏꯜꯍꯨꯗ ꯇ꯭ꯔꯣꯃꯥ, ꯑꯩꯒꯤ ꯕꯕꯥ ꯃꯃꯥꯅ ꯑꯩꯒꯤ ꯃꯥꯡꯗ ꯂꯣꯏꯅꯈꯤꯕ, ꯑꯩꯒꯤ ꯄꯨꯄꯨ ꯕꯨꯕꯣꯛꯅ ꯃꯣꯏ ꯃꯁꯦꯟ, ꯃꯣꯏ ꯂꯣꯏꯅꯈꯤꯕ, ꯀꯔꯤꯗꯒꯤꯅꯣ, ꯀꯃꯥꯏꯅ ꯇꯧꯕꯅꯣ, ꯌꯥꯝꯅ ꯋꯥꯔꯤꯁꯦ ꯅꯨꯡꯉꯥꯏꯇꯅ, ꯑꯩꯈꯣꯏꯒꯤ ꯃꯥꯡꯗ ꯑꯉꯥꯡ ꯑꯣꯏꯔꯤꯉꯩ ꯃꯇꯝꯗ ꯕꯕꯥ ꯃꯃꯥ ꯌꯥꯅꯗꯕꯒꯤ, ꯁꯥꯎꯅꯕꯒꯤ ꯁꯤꯒꯨꯝꯕ ꯂꯩꯈꯤꯕ꯭ꯔꯥ? ꯑꯝꯇꯪ ꯐꯖꯅ ꯀꯩꯅꯣ ꯇꯧꯕꯤꯔꯛꯑꯣ꯫ ꯆꯥꯏꯜꯍꯨꯗ ꯇ꯭ꯔꯣꯃꯥ, ꯑꯗꯨꯗꯨꯒ ꯈꯟꯖꯟꯈꯤꯕ ꯋꯥꯈꯜ ꯑꯃꯗ ꯑꯗꯨꯝ ꯑꯦꯗꯤꯛꯁꯟ ꯆꯨꯔꯒ ꯂꯩꯕ ꯀꯣ꯫ ꯁꯤꯗ ꯂꯥꯛꯏꯁꯦ ꯆꯥꯏꯜꯍꯨꯗ ꯇ꯭ꯔꯣꯃꯥꯅ ꯃꯔꯝ ꯑꯣꯏꯔꯒ ꯑꯩꯒꯤ ꯔꯤꯂꯦꯁꯟꯁꯤꯞꯁꯦ ꯀꯩꯅꯣ ꯇꯧꯔꯛꯄꯗꯣ, ꯏꯐꯦꯛ ꯂꯥꯛꯄ ꯍꯥꯏꯇꯥꯔꯦ ꯑꯩꯒꯤ ꯂꯥꯏꯐꯀꯤ ꯂꯝꯕꯤꯗ꯫ ꯏꯁꯥꯅ ꯏꯁꯥꯕꯨ ꯅꯨꯡꯁꯤꯕꯤꯔꯛꯎ ꯑꯃꯨꯛꯇꯪꯀꯣ꯫ ꯐꯅ ꯌꯥꯝꯅ ꯍꯥꯏꯔꯁꯨ ꯀꯩꯗꯧꯔꯁꯨ, ꯑꯩꯒꯤ ꯔꯤꯂꯦꯁꯟꯁꯤꯞꯁꯦ ꯀꯔꯦꯛ ꯍꯥꯏꯇꯥꯔꯦ, ꯀꯔꯦꯛ ꯄꯥꯔꯠꯅꯔ ꯑꯃ ꯅꯠꯇ꯭ꯔꯒꯅ ꯑꯩꯅ ꯄꯥꯝꯖꯕ ꯑꯃ, ꯑꯗꯩ ꯏꯇꯩ ꯏꯅꯥꯎꯗ ꯑꯣꯏꯔꯁꯨ, ꯑꯃꯅ ꯉꯥꯡꯕ ꯑꯃꯅ ꯉꯥꯡꯕ ꯇꯥꯟꯅꯗꯕ ꯑꯃ ꯀꯣ, ꯅꯥꯄꯟ ꯌꯥꯝꯅ ꯋꯥꯡꯕ, ꯅꯥꯄꯟ ꯌꯥꯝꯅ ꯋꯥꯡꯅꯕ, ꯏꯒꯣ ꯀ꯭ꯔꯥꯏꯁꯤꯁ ꯑꯃ ꯂꯩꯔꯤꯑꯕ꯫ ꯇꯣ, ꯏꯒꯣ ꯀ꯭ꯔꯥꯏꯁꯤꯁ ꯑꯃ, ꯁꯤ ꯃꯌꯥꯝꯁꯤꯡꯁꯦ ꯑꯝꯇꯪ ꯂꯧꯊꯣꯛꯄꯤꯔꯛꯑꯣ꯫ ꯑꯗꯨꯗꯨꯒ ꯏꯒꯣ ꯀ꯭ꯔꯥꯏꯁꯤꯁꯁꯦ ꯑꯗꯤ ꯇꯣꯉꯥꯟꯅ ꯌꯦꯡꯕ ꯑꯣꯏꯔꯒꯗꯤ ꯑꯩ ꯍꯥꯏꯕ ꯌꯥꯏ, ꯑꯗꯨꯕꯨ ꯁꯤꯗꯤ ꯄꯨꯂꯞꯀꯤꯅꯤꯅ, ꯑꯃ ꯑꯃꯗꯤ ꯀꯩꯅꯣ ꯇꯧꯔꯔꯣꯏꯒꯦ꯫ ꯍꯥꯏꯔꯔꯣꯏꯒꯦꯀꯣ꯫ ꯆꯦꯟ ꯑꯃꯗꯤ, ꯀꯩꯅꯣ ꯑꯃꯗꯤ, ꯈꯔ ꯈꯔꯗꯤ ꯂꯩꯔꯤ꯫ ꯈꯤꯇꯪ ꯆꯦꯛꯁꯤꯟꯕꯤꯌꯨ ꯀꯣ꯫ ꯆꯥꯏꯜꯍꯨꯗ ꯇ꯭ꯔꯣꯃꯥꯁꯨ ꯂꯩꯔꯦ, ꯑꯗꯨꯒ ꯈꯤꯇꯪ ꯆꯦꯛꯁꯤꯟꯕꯤꯌꯨ ꯐꯖꯅ꯫ ꯀꯩꯒꯨꯝꯕ ꯅꯨꯡꯉꯥꯏꯇꯕ ꯂꯩꯔꯒꯗꯤ ꯑꯝꯇꯪ ꯀꯨꯞꯅ ꯌꯦꯡꯊꯣꯛꯄꯤꯌꯣ꯫ ꯁꯨꯃꯥꯏꯅ ꯁꯖꯦꯁꯟꯁꯦ ꯄꯤꯖꯒꯦ꯫ ꯑꯗꯨꯒ ꯉꯁꯥꯏꯒꯤ ꯉꯁꯥꯏꯒꯤ ꯑꯍꯥꯟꯕꯒꯤꯁꯦ, ꯑꯍꯥꯟꯕꯒꯤ ꯄꯥꯔꯇꯤꯁꯦ, ꯁꯤꯒꯤ ꯄꯥꯔꯇꯤꯁꯦ, ꯐꯦꯕ꯭ꯔꯨꯋꯥꯔꯤꯒꯤ ꯄꯥꯔꯇꯤꯁꯦ, ꯅꯦꯒꯦꯇꯤꯞ ꯏꯅꯔꯖꯤ ꯈꯤꯇꯪ ꯂꯩꯌꯦꯕꯀꯣ꯫ ꯁꯤꯒꯤꯁꯦ ꯑꯃꯨꯛ ꯌꯦꯡꯉꯛꯀꯦ, ꯅꯦꯒꯦꯇꯤꯞ ꯏꯅꯔꯖꯤ ꯌꯥꯎꯕ꯭ꯔꯥ ꯌꯥꯎꯗꯕ꯭ꯔꯥ ꯍꯥꯏꯕꯗꯣ꯫ ꯅꯦꯒꯦꯇꯤꯞ ꯏꯅꯔꯖꯤ ꯌꯥꯎꯕ꯭ꯔꯥ ꯌꯥꯎꯗꯕ꯭ꯔꯥ? ꯑꯣꯕꯁꯇꯤꯀꯜ ꯂꯩꯕ, ꯑꯩꯒꯤ ꯀꯩꯅꯣꯁꯦ ꯕꯦꯂꯦꯟꯁ ꯄꯨꯕ ꯉꯝꯗꯕ, ꯏꯂꯨꯖꯟ ꯊꯣꯛꯄ ꯈꯛꯇꯅꯦ꯫ ꯑꯗꯨꯗꯨꯒ ꯅꯦꯒꯦꯇꯤꯞ ꯏꯅꯔꯖꯤꯗꯤ ꯀꯌꯥ ꯂꯩꯇꯦ꯫ Thank you. ꯂꯣꯏꯁꯤꯜꯂꯒꯦ꯫ ꯂꯥꯏꯛ ꯇꯧꯕꯤꯔꯝꯃꯨ, ꯁꯕꯁꯀ꯭ꯔꯥꯏꯞ ꯇꯧꯕꯤꯔꯝꯃꯨ, ꯀꯃꯦꯟꯗ ꯑꯗꯨꯝ ꯍꯥꯏꯕꯤꯔꯝꯃꯣ꯫ ꯆꯥꯅꯩ ꯆꯥꯅꯗꯦ ꯁꯤꯌꯥꯔꯤꯡ ꯇꯧꯅꯁꯦ, ꯁꯤꯌꯥꯔ ꯇꯧꯕꯤꯌꯣ꯫